ꯏꯆꯤꯟ ꯏꯅꯥꯎ ꯃꯌꯥꯝ, ꯍꯧꯖꯤꯛ ꯍꯧꯖꯤꯛ ꯌꯥꯝꯅ ꯀꯟꯅ ꯈꯨꯠꯊꯣꯛꯅꯔꯤ꯫ ꯑꯩꯈꯣꯏꯒꯤ ꯑꯊꯧꯕ ꯖꯍꯣꯟ ꯂꯥꯟꯃꯤ ꯂꯨꯞ ꯇꯔꯨꯛꯀꯤ ꯏꯕꯨꯡ ꯏꯄ꯭ꯋꯥ ꯃꯌꯥꯝ ꯑꯄꯨꯟꯕ ꯑꯣꯏꯅ ꯄꯨꯟꯁꯤꯜꯂꯒ ꯖꯍꯣꯟ ꯂꯥꯟꯃꯤ ꯏꯕꯨꯡ ꯏꯄ꯭ꯋꯥꯒꯤ ꯂꯨꯞ ꯇꯔꯨꯛꯀ ꯌꯦꯛꯅꯕꯁꯤꯡꯒ ꯍꯧꯖꯤꯛ ꯌꯥꯝꯅ ꯀꯟꯅ ꯈꯨꯠꯊꯣꯛꯅꯔꯤ꯫ ꯑꯗꯨꯅ ꯑꯩꯈꯣꯏꯒꯤ ꯑꯊꯧꯕꯁꯤꯡꯒꯤꯗꯃꯛꯇ ꯃꯌꯥꯝꯅ ꯌꯨꯝꯊꯣꯡꯒꯤ ꯌꯥꯏꯐ ꯊꯧꯖꯥꯜ ꯂꯦꯟꯃꯤꯟꯅꯁꯤ, ꯃꯩꯔꯥ ꯑꯃꯃꯝ ꯊꯥꯟꯃꯤꯟꯅꯔꯒ ꯏꯕꯨꯡ ꯏꯄ꯭ꯋꯥꯁꯤꯡ ꯃꯇꯝ ꯈꯨꯗꯤꯡꯃꯛꯇ ꯇꯦꯛꯇ ꯀꯥꯏꯗꯕ ꯑꯣꯏꯔꯁꯅꯨ ꯍꯥꯏꯅ ꯑꯩꯈꯣꯏꯅ ꯌꯥꯏꯐ ꯊꯧꯖꯥꯜ ꯂꯦꯟꯃꯤꯟꯅꯁꯤ ꯍꯥꯏꯅ ꯃꯌꯥꯝꯗꯒꯤ ꯌꯥꯏꯐ ꯊꯧꯖꯥꯜ ꯂꯦꯟꯃꯤꯟꯅꯕꯒꯤꯗꯃꯛꯇ ꯃꯇꯦꯡ ꯅꯤꯖꯔꯤ꯫ ꯑꯗꯣ ꯏꯆꯤꯟ ꯏꯅꯥꯎ ꯃꯌꯥꯝ, ꯑꯩ ꯉꯁꯤ ꯚꯤꯗꯤꯑꯣ ꯄꯨꯖꯔꯛꯄꯁꯦ ꯃꯌꯥꯝꯒꯤ ꯃꯐꯝꯗ ꯋꯥꯐꯝ ꯈꯖꯤꯛꯇꯪ ꯂꯅꯥꯏꯒꯤ ꯑꯣꯏꯕ ꯊꯝꯖꯒꯦ꯫ ꯑꯗꯣ ꯍꯧꯖꯤꯛ ꯇꯥꯟꯖꯥꯁꯤꯗ ꯑꯩꯈꯣꯏ ꯏꯕꯨꯡ ꯏꯄ꯭ꯋꯥꯁꯤꯡꯁꯨ ꯌꯥꯝꯅ ꯀꯟꯅ ꯈꯨꯠꯊꯣꯛꯅꯔꯤ ꯍꯥꯏꯕꯒꯤ ꯄꯥꯎꯁꯦ ꯇꯥꯕꯗꯒꯤ ꯃꯌꯥꯝꯗꯒꯤ ꯑꯩꯈꯣꯏ ꯏꯕꯨꯡ ꯏꯄ꯭ꯋꯥꯁꯤꯡꯒꯤꯗꯃꯛꯇ ꯃꯩꯔꯥ ꯑꯃꯃꯝ ꯀꯠꯄꯤꯅꯕ ꯍꯥꯏꯅ ꯑꯩ ꯃꯌꯥꯝꯗꯒꯤ ꯑꯁꯤꯒꯤ ꯚꯤꯗꯤꯑꯣꯁꯤꯒꯤ ꯃꯇꯦꯡꯗꯒꯤ ꯄꯥꯎꯖꯦꯜ ꯊꯝꯖꯕꯅꯤ꯫ ꯑꯗꯣ ꯑꯩꯒꯤ ꯑꯣꯏꯕ ꯂꯅꯥꯏ ꯋꯥꯐꯝ ꯈꯖꯤꯛꯇꯪ ꯃꯌꯥꯝꯒꯤ ꯃꯐꯝꯗ ꯊꯝꯖꯒꯦꯀꯣ, ꯏꯆꯤꯟ ꯏꯅꯥꯎ ꯃꯌꯥꯝ꯫ ꯏꯆꯤꯟ ꯏꯅꯥꯎ ꯃꯌꯥꯝ, ꯅꯨꯄꯤꯅ ꯌꯨꯝ ꯃꯩ ꯊꯥꯏ ꯍꯥꯏꯕꯁꯦ, ꯑꯁꯤꯒꯤ ꯋꯥꯐꯝ ꯈꯖꯤꯛꯇꯪ ꯍꯥꯏꯖꯒꯦ ꯉꯁꯤꯗꯤ ꯃꯌꯥꯝꯒꯤ ꯃꯐꯝꯗ꯫ ꯅꯨꯄꯤ ꯍꯥꯏꯕꯁꯤꯅ ꯌꯨꯝ ꯄꯨꯗꯣꯔꯤꯕꯅꯤ꯫ ꯅꯨꯄꯤ ꯍꯥꯏꯕ ꯅꯨꯄꯤꯁꯤꯅ ꯃꯋꯥ ꯃꯄꯨꯔꯣꯏꯕꯅ ꯁꯣꯏꯔꯛꯄ ꯌꯥꯎꯔꯁꯨ ꯅꯨꯄꯤꯗꯨꯅ ꯁꯦꯝꯖꯤꯜꯂꯒ ꯅꯨꯄꯤꯗꯨꯅ ꯑꯐꯕ ꯂꯝꯕꯤꯗ ꯄꯨꯅꯕ ꯍꯣꯠꯅꯩ꯫ ꯑꯗꯨꯕꯨ ꯅꯨꯄꯤ ꯄꯨꯝꯅꯃꯛ ꯅꯠꯇꯦ, ꯅꯨꯄꯤ ꯈꯔ ꯂꯩ, ꯅꯨꯄꯤ ꯑꯃꯅꯤ ꯈꯔ ꯂꯩꯔꯤ꯫ ꯑꯗꯨꯗꯨꯅ ꯃꯁꯥꯒꯤ ꯃꯋꯥ ꯃꯄꯨꯔꯣꯏꯕꯕꯨ ꯃꯄꯨꯟꯁꯤ ꯆꯨꯞꯄꯒꯤ ꯏꯀꯥꯏꯕ ꯅꯪꯍꯟꯕ, ꯃꯁꯥꯒꯤ ꯃꯋꯥ ꯃꯄꯨꯔꯣꯏꯕꯕꯨ ꯃꯥꯡꯖꯕ ꯂꯝꯕꯤꯗ ꯄꯨꯕꯤꯕ, ꯑꯗꯨꯇ ꯅꯠꯇꯅ ꯃꯁꯥꯒꯤ ꯃꯋꯥ ꯃꯄꯨꯔꯣꯏꯕꯒꯤ ꯃꯌꯨꯝ ꯃꯀꯩꯁꯨ ꯏꯀꯥꯏꯕ ꯅꯪꯍꯟꯕ, ꯑꯃꯥꯡ ꯑꯇꯥ ꯀꯌꯥ ꯑꯃ ꯊꯣꯛꯍꯟꯕ, ꯑꯗꯨꯒꯨꯝꯕ ꯂꯛꯈꯤ ꯆꯦꯟꯗꯕ, ꯑꯗꯨꯒꯨꯝꯕ ꯅꯨꯄꯤ ꯈꯔ ꯑꯃ ꯂꯩ꯫ ꯑꯗꯨꯒꯨꯝꯕ ꯅꯨꯄꯤꯗꯨꯅ ꯏꯃꯨꯡ ꯃꯅꯨꯡꯗ ꯑꯋꯥꯕ ꯇꯥꯍꯜꯂꯤ꯫ ꯏꯁꯝ ꯁꯝꯅ ꯍꯥꯏꯕꯗ, ꯅꯨꯄꯤ ꯐꯔꯗꯤ ꯌꯨꯝ ꯐꯩ, ꯅꯨꯄꯤ ꯐꯠꯇ꯭ꯔꯒꯗꯤ ꯌꯨꯝ ꯐꯠꯇꯦ꯫ ꯌꯨꯝꯗꯨꯗ ꯆꯪꯉꯛꯏꯕ ꯅꯨꯄꯤꯗꯨꯅ ꯑꯐꯕ ꯑꯣꯏꯔꯒꯗꯤ ꯌꯨꯝꯗꯨꯒꯤ ꯏꯪ ꯇꯞꯄ ꯄꯨꯔꯛꯏ꯫ ꯑꯗꯨꯒ ꯅꯨꯄꯤꯗꯨꯅ ꯃꯉꯛ ꯏꯍꯥꯏ ꯍꯥꯏꯒꯠꯄ, ꯂꯝꯀꯦꯠ ꯂꯝꯍꯥꯏꯕꯤ, ꯎꯁꯤꯠ ꯊꯑꯣꯏꯗꯕ, ꯃꯄꯥ ꯃꯃꯥꯅ ꯋꯥꯔꯛꯂꯛꯇꯕ ꯑꯗꯨꯒꯨꯝꯕ ꯅꯨꯄꯤ ꯂꯥꯛꯑꯗꯤ, ꯅꯨꯄꯤꯗꯨꯒꯤ ꯃꯋꯥ ꯃꯄꯨꯔꯣꯏꯕꯗꯨꯁꯨ ꯑꯋꯥꯕ ꯅꯪꯉꯤ, ꯅꯨꯄꯤꯗꯨꯒꯤ ꯂꯩꯔꯤꯕ ꯃꯋꯥ ꯃꯄꯨꯔꯣꯏꯕꯗꯨꯒꯤ ꯃꯌꯨꯝꯒꯤ ꯃꯤ ꯄꯨꯝꯅꯃꯛꯁꯨ ꯑꯋꯥꯕ ꯅꯪꯉꯤ꯫ ꯑꯁꯤꯅꯤ ꯃꯌꯥꯝꯒꯤ ꯃꯐꯝꯗ ꯍꯥꯏꯖꯒꯗꯕꯁꯦ꯫ ꯑꯗꯨꯅ ꯅꯨꯄꯤ ꯑꯃ ꯑꯣꯏꯔꯒꯗꯤ ꯅꯨꯄꯤ ꯑꯃꯒꯤ ꯀꯔꯤ ꯁꯥꯖꯠ ꯂꯤꯆꯠꯅꯣ ꯑꯗꯨ ꯍꯥꯟꯅ ꯈꯟꯊꯔꯒ, ꯏꯃꯨꯡ ꯃꯅꯨꯡꯁꯦ ꯆꯪꯉꯛꯏꯕ ꯃꯧꯗꯨꯅ ꯏꯃꯨꯡꯗꯨꯒꯤ ꯑꯐꯕ ꯑꯃꯗꯤ ꯃꯋꯥ ꯃꯄꯨꯔꯣꯏꯕꯒꯤ ꯏꯪ ꯇꯞꯄ ꯀꯔꯝꯍꯥꯏꯅ ꯄꯨꯔꯛꯀꯅꯤ ꯍꯥꯏꯕꯁꯦ ꯅꯨꯄꯤꯗꯨꯅ ꯈꯟꯊꯒꯗꯕꯅꯤ꯫ ꯅꯨꯄꯤꯗꯨꯅ ꯏꯃꯨꯡ ꯃꯅꯨꯡꯗ ꯋꯥꯔꯛꯄ ꯉꯝꯗꯕꯒꯨꯝ ꯂꯩꯀꯥꯏꯗꯁꯨ ꯃꯥꯅ ꯇꯧꯕꯒꯤ ꯃꯇꯧ ꯃꯑꯣꯡꯗ ꯇꯧꯒꯦ ꯍꯥꯏꯔꯗꯤ ꯂꯩꯀꯥꯏꯗꯨꯅ ꯌꯥꯔꯛꯑꯣꯏ꯫ ꯑꯗꯨꯅ ꯍꯥꯏꯒꯗꯕꯗꯤ, ꯅꯨꯄꯤ ꯑꯃ ꯑꯣꯏꯔꯒꯗꯤ ꯌꯨꯝꯒꯤ ꯈꯜꯂꯒ, ꯃꯋꯥ ꯃꯄꯨꯔꯣꯏꯕꯒꯤ ꯈꯜꯂꯒ, ꯀꯔꯤ ꯂꯝꯆꯠ ꯆꯠꯀꯅꯤ, ꯀꯔꯤ ꯁꯥꯖꯠ ꯆꯠꯀꯅꯤꯁꯦ ꯐꯖꯅ ꯈꯟꯒꯗꯕꯅꯤ꯫ ꯅꯨꯄꯤ ꯍꯥꯏꯕꯁꯦ ꯑꯗꯨꯛꯀꯤ ꯃꯇꯤꯛ ꯂꯨꯔꯕ, ꯌꯨꯝ ꯄꯥꯟꯕꯗ ꯅꯨꯄꯤꯅ ꯌꯥꯝꯅ ꯑꯆꯧꯕ ꯊꯧꯗꯥꯡ ꯂꯧꯔꯤꯕꯅꯤ꯫ ꯑꯗꯨꯅ ꯅꯨꯄꯤ ꯑꯃ ꯑꯣꯏꯔꯒꯗꯤ ꯅꯨꯄꯤꯒꯤ ꯂꯝꯆꯠ ꯁꯥꯖꯠ ꯀꯔꯤꯅꯣ, ꯑꯩꯅ ꯆꯪꯉꯛꯏꯕ ꯏꯃꯨꯡꯁꯤꯒ ꯑꯩꯒꯤ ꯏꯋꯥ ꯏꯄꯨꯔꯣꯏꯕ ꯑꯃꯗꯤ ꯑꯩꯒꯤ ꯏꯋꯥ ꯏꯄꯨꯔꯣꯏꯕꯕꯨ ꯄꯣꯛꯄꯤꯕ ꯏꯅꯦꯝ ꯏꯀꯨꯒꯤ ꯏꯖꯠ ꯁꯟꯃꯥꯟ ꯇꯧꯍꯟꯗꯣꯔꯤꯕꯁꯦ ꯆꯪꯉꯛꯏꯕ ꯃꯧꯗꯨꯅꯅꯤ꯫ ꯑꯗꯨꯅ ꯆꯪꯉꯛꯏꯕ ꯃꯧꯗꯣ ꯒ꯭ꯌꯥꯟ ꯇꯥꯕ, ꯏꯪ ꯇꯞꯄ ꯑꯃꯗꯤ ꯃꯤꯒꯤ ꯃꯐꯝꯗ ꯂꯥꯟꯗꯕ ꯑꯗꯨꯒꯨꯝꯕ ꯑꯣꯏꯒꯗꯕꯅꯤ꯫ ꯅꯨꯄꯤ ꯑꯃꯅ ꯀꯔꯤ ꯁꯥꯖꯠ ꯂꯤꯆꯠ ꯆꯠꯀꯅꯤ ꯍꯥꯏꯕꯁꯦ ꯅꯨꯄꯤ ꯑꯣꯏꯕꯤꯗꯨꯅ ꯈꯪꯒꯗꯕꯅꯤ꯫ ꯅꯨꯄꯤ ꯈꯔ ꯑꯃ ꯂꯩ, ꯏꯃꯨꯡ ꯃꯅꯨꯡꯒꯤ ꯌꯥꯝꯅ ꯐꯖꯅ ꯏꯪꯅ ꯇꯞꯅ ꯀꯔꯤ ꯇꯧꯔꯒ ꯏꯃꯨꯡ ꯃꯅꯨꯡꯁꯦ ꯃꯌꯥꯝꯒꯤ ꯃꯃꯥꯡꯗ ꯐꯖꯅ ꯌꯨꯝ ꯃꯔꯥ ꯆꯦꯠꯅ ꯏꯪꯅ ꯆꯤꯛꯅ ꯄꯨꯒꯅꯤ ꯍꯥꯏꯅ ꯅꯨꯄꯤ ꯀꯌꯥ ꯑꯃꯅ ꯉꯁꯤ ꯌꯨꯝꯒꯤꯗꯃꯛꯇ, ꯅꯨꯄꯤ ꯀꯌꯥ ꯑꯃꯅ ꯏꯆꯥꯒꯤꯗꯃꯛꯇ, ꯏꯋꯥ ꯏꯄꯨꯔꯣꯏꯕꯒꯤꯗꯃꯛꯇ ꯍꯥꯏꯅ ꯄꯨꯟꯁꯤꯁꯤꯃ ꯐꯖꯕ ꯂꯝꯕꯤꯗ ꯄꯨꯈꯠꯂꯤ꯫ ꯑꯗꯨꯕꯨ ꯅꯨꯄꯤ ꯑꯃꯅꯤꯈꯛ ꯂꯩ, ꯂꯝꯀꯦꯠ ꯂꯝꯍꯥꯏꯕꯤ, ꯃꯃꯥ ꯃꯄꯥꯅ ꯋꯥꯔꯛꯂꯛꯇꯕ, ꯃꯃꯥ ꯃꯄꯥꯅ ꯋꯥꯔꯛꯄ ꯉꯝꯗꯕꯒꯨꯝ, ꯑꯗꯨꯗꯒꯤꯗꯤ ꯅꯨꯄꯤꯗꯨꯒꯤ ꯗꯥꯍꯤꯗꯒꯤ ꯃꯌꯨꯝꯁꯨ ꯑꯋꯥꯕ ꯅꯪꯉꯦ, ꯃꯋꯥ ꯃꯌꯨꯝꯁꯨ ꯑꯋꯥꯕ ꯅꯪꯉꯦ, ꯑꯗꯨꯒ ꯃꯋꯥꯒꯤ ꯏꯖꯠ ꯁꯟꯃꯥꯟꯁꯨ ꯄꯨꯡꯂꯣꯏ ꯂꯣꯏꯊꯣꯛꯑꯦ꯫ ꯑꯗꯣ ꯏꯆꯤꯟ ꯏꯅꯥꯎ ꯃꯌꯥꯝ, ꯑꯁꯤ ꯋꯥꯐꯝꯁꯦ ꯍꯥꯏꯖꯒꯦ ꯍꯥꯏꯅ ꯃꯌꯥꯝꯒꯤ ꯃꯐꯝꯗ ꯉꯁꯤ ꯚꯤꯗꯤꯑꯣꯁꯦ ꯄꯨꯖꯔꯛꯄꯅꯤ꯫ ꯑꯩꯈꯣꯏꯗꯤ ꯁꯣꯁꯤꯌꯦꯜ ꯃꯦꯗꯤꯌꯥꯗ ꯉꯥꯎꯕꯤꯅꯤꯁꯨ ꯍꯥꯏꯀꯣ꯫ ꯑꯗꯣ ꯁꯣꯁꯤꯌꯦꯜ ꯃꯦꯗꯤꯌꯥ ꯍꯥꯏꯔꯤꯕꯁꯤꯗ ꯑꯩꯈꯣꯏ ꯉꯁꯤꯐꯥꯎ ꯑꯣꯏꯗ ꯄꯥꯗꯕ ꯑꯃꯗꯤ ꯀꯥꯔꯟ ꯇꯨꯔꯟ ꯋꯥꯐꯝ ꯑꯃꯠꯇ ꯊꯥꯡꯒꯠꯇꯦ꯫ ꯑꯁꯦꯡꯕꯇꯕꯨ ꯑꯩꯈꯣꯏꯅ ꯄꯨꯈꯠꯆꯕꯅꯤ ꯁꯣꯁꯤꯌꯦꯜ ꯃꯦꯗꯤꯌꯥꯗꯨꯗ꯫ ꯅꯨꯄꯤ ꯑꯃꯅꯤ ꯈꯔ ꯂꯩꯔꯤ, ꯂꯝꯀꯦꯠ ꯂꯝꯍꯥꯏꯕꯤ, ꯃꯉꯛ ꯏꯍꯥꯏ ꯍꯥꯏꯒꯠꯄꯤ, ꯅꯨꯄꯤꯗꯨꯒꯤ ꯗꯥꯍꯤꯗꯒꯤ ꯃꯋꯥꯒꯤ ꯏꯖꯠ ꯂꯣꯏꯁꯟꯕꯤ, ꯅꯨꯄꯤꯗꯨꯒꯤ ꯗꯥꯍꯤꯗꯒꯤ ꯃꯋꯥ ꯃꯌꯨꯝꯒꯤ ꯏꯖꯠ ꯂꯣꯏꯁꯟꯕꯤ꯫ ꯑꯗꯣ ꯏꯆꯤꯟ ꯏꯅꯥꯎ ꯃꯌꯥꯝ, ꯉꯁꯤꯒꯤꯗꯤ ꯊꯝꯖꯔꯒꯦ꯫ ꯃꯈꯥ ꯇꯥꯕ ꯑꯃꯨꯛꯀ ꯃꯌꯥꯝꯒꯤ ꯃꯐꯝꯗ ꯋꯥꯐꯝ ꯈꯔ ꯊꯝꯖꯔꯛꯀꯦ꯫ ꯃꯊꯪ ꯚꯤꯗꯤꯑꯣꯗ ꯑꯃꯨꯛ ꯎꯅꯔꯁꯤꯀꯣ꯫ ꯄꯥꯔꯤ ꯏꯃꯣꯝ ꯆꯦꯅꯦꯜꯁꯤꯕꯨ ꯌꯦꯡꯕꯤꯔꯤꯕ ꯃꯌꯥꯝ ꯄꯨꯝꯅꯃꯛꯄꯨ ꯏꯀꯥꯏ ꯈꯨꯝꯅꯖꯔꯤ꯫ ꯏꯆꯤꯟ ꯏꯅꯥꯎ ꯃꯌꯥꯝ, ꯉꯁꯤꯗꯤ ꯃꯌꯥꯝꯒꯤ ꯃꯐꯝꯗ ꯋꯥꯐꯝ ꯈꯖꯤꯛꯇꯪ ꯊꯝꯖꯒꯦ ꯍꯥꯏꯅ ꯚꯤꯗꯤꯑꯣꯁꯦ ꯄꯨꯔꯛꯄꯅꯦ꯫ ꯑꯩ ꯃꯤꯠꯁꯦ ꯍꯧꯖꯤꯛ ꯇ꯭ꯔꯤꯠꯃꯦꯟ ꯆꯠꯊꯕꯒꯤ ꯃꯤꯠꯁꯤꯒꯤ ꯄ꯭ꯔꯣꯕ꯭ꯂꯦꯝꯁꯨ ꯂꯣꯏꯗ꯭ꯔꯤꯑꯕꯀꯣ꯫ ꯑꯗꯣ ꯑꯩ ꯅꯦꯄꯥꯜ ꯆꯠꯂꯨꯕꯒꯤ ꯃꯇꯨꯡꯗ ꯃꯌꯥꯝꯒꯤ ꯃꯐꯝꯗ ꯐꯖꯅ ꯏꯆꯤꯟ ꯏꯅꯥꯎ ꯏꯕꯨꯡ ꯏꯄ꯭ꯋꯥ ꯃꯌꯥꯝꯒ ꯋꯥꯔꯤ ꯁꯥꯟꯅꯔꯒ ꯑꯩꯅ ꯚꯤꯗꯤꯑꯣꯁꯦ ꯐꯖꯅ ꯊꯥꯒꯠꯆꯒꯦ ꯍꯥꯏꯅ ꯉꯥꯏꯔꯝꯕꯅꯦꯕ꯫ ꯑꯗꯣ ꯍꯧꯖꯤꯛ ꯑꯩꯅ ꯃꯔꯛꯁꯤꯒ ꯚꯤꯗꯤꯑꯣ ꯍꯥꯞꯆꯔꯛꯏꯕꯁꯦ, ꯌꯨꯇꯨꯕ ꯍꯥꯏꯔꯤꯕꯁꯦ ꯑꯩꯒꯤꯗꯤ ꯌꯨꯇꯨꯕ ꯐꯦꯃꯤꯂꯤ, ꯑꯩꯒꯤ ꯏꯆꯤꯟ ꯏꯅꯥꯎ ꯃꯌꯥꯝꯁꯦ, ꯑꯃꯗꯤ ꯉꯁꯤ ꯌꯧꯐꯥꯎꯗ ꯑꯩꯅ ꯄꯥꯔꯤ ꯏꯃꯣꯝ ꯆꯦꯅꯦꯜꯁꯦ ꯂꯥꯛꯄꯒꯤ ꯃꯇꯨꯡꯗ ꯄꯤꯕꯤꯔꯛꯏꯕ ꯁꯞꯄꯣꯔꯠ, ꯊꯧꯅꯥ ꯑꯃꯗꯤ ꯐꯣꯟ ꯇꯧꯔ ꯇꯧꯔꯒ ꯃꯐꯝ ꯃꯐꯝꯗꯒꯤ ꯄꯥꯕꯨꯡꯁꯤꯡ, ꯏꯃꯥꯁꯤꯡ, ꯏꯕꯨꯡ ꯏꯄ꯭ꯋꯥꯁꯤꯡꯅ ꯍꯪꯉꯛꯏꯕ ꯃꯌꯥꯝꯗꯨꯒꯤ ꯑꯩꯅ ꯄꯥꯎꯈꯨꯝꯗꯣ ꯐꯖꯅ ꯅꯦꯄꯥꯜ ꯆꯠꯂꯨꯕꯗꯣ ꯀꯃꯥꯏꯅ ꯇꯧꯔꯤ, ꯀꯩꯗꯧꯔꯤ ꯍꯥꯏꯕꯒꯤ ꯚꯤꯗꯤꯑꯣꯗꯣ ꯐꯖꯅ ꯁꯦꯝꯃꯛꯀꯦ ꯇꯧꯕꯅꯦꯕ꯫ ꯑꯗꯣ ꯇꯥꯟꯖꯥꯁꯤꯗ ꯑꯩꯅ ꯁꯤ ꯚꯤꯗꯤꯑꯣ ꯊꯥꯒꯠꯂꯛꯏꯕꯁꯦ, ꯑꯩꯅ ꯅꯦꯄꯥꯜꯗꯒꯤ ꯍꯜꯂꯛꯄꯗ ꯑꯩꯈꯣꯏ ꯐꯦꯃꯤꯂꯤ ꯐꯣꯇꯣ ꯑꯃ ꯊꯥꯒꯠꯂꯤ꯫ ꯐꯦꯃꯤꯂꯤ ꯐꯣꯇꯣ, ꯐꯦꯃꯤꯂꯤ ꯚꯤꯗꯤꯑꯣ ꯊꯥꯒꯠꯄꯗꯨꯗ ꯌꯥꯝꯅ ꯎꯁꯤꯠ ꯊꯑꯣꯏꯗꯕꯒꯤ ꯋꯥꯍꯩ ꯋꯥꯇꯥ ꯁꯤꯖꯤꯟꯅꯔꯒ ꯁꯛ ꯃꯥꯏ ꯈꯪꯅꯗꯕꯁꯨ ꯅꯠꯇꯦ, ꯁꯛ ꯃꯥꯏ ꯈꯪꯅꯕ ꯑꯗꯨꯒꯨꯝꯕ ꯏꯈꯨꯟ ꯏꯔꯩꯒꯤ ꯂꯩꯔꯤꯕ ꯃꯩꯇꯩ ꯃꯁꯦꯟ ꯀꯃꯦꯟꯗꯣ ꯄꯤꯔꯛꯄꯗ ꯃꯍꯥꯛ ꯃꯁꯥꯃꯛꯅꯁꯨ ꯈꯪꯉꯤꯕꯅꯤ, "ꯑꯩꯁꯦ ꯃꯩꯇꯩꯅꯤꯀꯣ, ꯑꯩꯁꯦ ꯀꯅꯥꯅꯣ?" ꯍꯥꯏꯁꯦ ꯃꯥꯅꯁꯨ ꯈꯪꯉꯤꯕ, ꯃꯥꯁꯦ ꯀꯅꯥꯅꯣ ꯍꯥꯏꯕꯁꯦ ꯑꯩꯅꯁꯨ ꯈꯪꯉꯤꯕꯅꯦꯕ꯫ ꯑꯗꯨ ꯑꯃꯕꯨ ꯑꯣꯏꯔꯦ, ꯑꯃꯕꯨ ꯑꯣꯏꯔꯦ, ꯁꯣꯏꯈꯤꯕ ꯍꯥꯏꯁꯦ, ꯁꯣꯏꯔꯣꯏꯗꯕ ꯍꯥꯏꯁꯦ ꯀꯅꯥꯁꯨ ꯂꯩꯇꯕꯅꯤꯀꯣ꯫ ꯁꯣꯏꯈꯤꯕꯗꯣ ꯁꯣꯏꯗꯣꯛꯈ꯭ꯔꯦ꯫ ꯁꯣꯏꯈꯤꯕ ꯇꯥꯔꯒꯁꯨ ꯑꯩꯅ ꯁꯣꯏꯈ꯭ꯔꯦ ꯍꯥꯏꯈ꯭ꯔꯒ ꯏꯆꯤꯟ ꯏꯅꯥꯎꯅꯤ, ꯏꯕꯨꯡ ꯏꯄ꯭ꯋꯥꯅꯤ, ꯂꯪꯖꯦꯛꯄ ꯌꯥꯅꯗꯕꯅꯤ, ꯏ ꯃꯁꯦꯟꯅꯦꯕ꯫ ꯑꯗꯣ ꯍꯥꯏꯔꯤꯕ ꯋꯥꯐꯝꯁꯦ ꯃꯈꯣꯏ ꯈꯟꯊꯐꯝ ꯊꯣꯛꯄ꯭ꯔꯥ ꯊꯣꯛꯇꯕ꯭ꯔꯥ? ꯁꯣꯏꯈ꯭ꯔꯒꯗꯤ ꯁꯣꯏꯈ꯭ꯔꯦ, ꯁꯥꯎꯔꯔꯣꯏꯁꯤ, ꯑꯩꯈꯣꯏ ꯏꯆꯤꯟ ꯏꯅꯥꯎꯅꯤ꯫ ꯏꯆꯦ, ꯑꯩꯅ ꯋꯥꯍꯩ ꯑꯃ ꯂꯥꯟꯈꯤꯕ ꯇꯥꯔꯒꯁꯨ, ꯍꯦꯟꯈꯤꯕ ꯇꯥꯔꯒꯁꯨ, ꯅꯅꯥꯎꯅꯤ, ꯅꯕꯨꯡꯅꯤ, ꯅꯧꯄꯥꯅꯤ ꯈꯜꯂꯒ ꯋꯥꯔꯧꯕꯤꯒꯅꯨ ꯍꯥꯏꯔꯒ ꯋꯥꯔꯤꯁꯦ ꯏꯂꯣꯏ ꯂꯣꯏꯔꯦꯕꯀꯣ꯫ ꯑꯃꯕꯨ ꯑꯣꯏꯔꯁꯨ, ꯑꯃꯕꯨ ꯑꯣꯏꯔꯁꯨ, ꯇꯥꯟꯖꯥꯁꯤꯗ ꯑꯩꯅ ꯍꯥꯏꯒꯗꯕꯗꯤ, ꯏꯈꯨꯟ ꯏꯔꯩ ꯌꯨꯝꯊꯪ ꯀꯩꯊꯪꯅꯔꯤꯕ, ꯃꯥꯅꯁꯨ ꯑꯩ ꯃꯁꯛ ꯈꯪꯉꯤꯕ, ꯑꯩꯅꯁꯨ ꯃꯥ ꯃꯁꯛ ꯈꯪꯉꯤꯕ꯫ ꯑꯗꯣ ꯍꯥꯏꯔꯤꯕ ꯅꯤꯄꯥ ꯃꯆꯥꯗꯨꯒꯤ ꯃꯥꯒꯤ ꯂꯣꯏꯅꯕꯤ ꯑꯣꯏꯔꯤꯕꯗꯣ, ꯑꯗꯨꯗꯨꯅ ꯐꯣꯟ ꯇꯧꯔꯒ ꯍꯪꯒꯠꯅ ꯎꯁꯤꯠ ꯊꯑꯣꯏꯗꯕ ꯋꯥꯍꯩ ꯋꯥꯇꯥ ꯀꯌꯥ ꯁꯤꯖꯤꯟꯅꯔꯒ, ꯋꯥꯍꯩ ꯋꯥꯇꯥ ꯀꯌꯥ ꯁꯤꯖꯤꯟꯅꯔꯒ ꯁꯤꯡꯅꯕꯒꯤ ꯃꯑꯣꯡꯗ ꯆꯦꯂꯦꯟꯖ ꯇꯧꯁꯜꯂꯛꯄ ꯃꯥꯒꯤ ꯅꯨꯄꯤꯗꯨꯅ꯫ ꯑꯗꯣ ꯍꯧꯖꯤꯛ ꯑꯩꯅ ꯌꯨꯇꯨꯕꯇꯗꯤ ꯃꯥꯒꯤ ꯃꯃꯤꯡ ꯃꯊꯥꯁꯨ ꯍꯥꯏꯗ꯭ꯔꯤ, ꯑꯗꯨꯒ ꯃꯥꯒꯤ ꯑꯦꯗ꯭ꯔꯦꯁꯁꯨ ꯍꯥꯏꯗ꯭ꯔꯦꯕ꯫ ꯑꯗꯣ ꯅꯨꯃꯤꯠ ꯅꯤꯅꯤ ꯍꯨꯝꯅꯤꯈꯛ ꯃꯇꯝ ꯄꯤꯔꯤ, ꯑꯩ ꯃꯃꯥꯡꯗꯁꯨ ꯍꯥꯏꯈ꯭ꯔꯕꯅꯤ꯫ ꯑꯗꯨꯒꯤ ꯃꯅꯨꯡꯗ ꯃꯈꯣꯏꯅ ꯁꯦꯡꯗꯣꯛꯄꯒꯤ ꯀꯔꯤꯒꯨꯝꯕ ꯁꯣꯏꯈꯤꯕ ꯂꯥꯟꯈꯤꯕ ꯂꯩꯔꯦꯅ ꯍꯥꯏꯕ ꯌꯥꯅꯕ ꯄꯨꯁꯜꯂꯒꯗꯤ ꯄꯨꯁꯜꯂꯦ, ꯄꯨꯁꯜꯂꯛꯇ꯭ꯔꯒꯗꯤ ꯀꯅꯥꯅꯣ ꯀꯔꯤꯅꯣ ꯍꯥꯏꯕꯗꯣ ꯆꯞ ꯆꯥꯕ ꯗꯤꯇꯦꯜꯁ ꯈꯨꯗꯤꯡꯃꯛ ꯑꯩ ꯌꯨꯇꯨꯕꯀꯤ ꯑꯩꯒꯤ ꯂꯩꯔꯤꯕ ꯐ꯭ꯔꯦꯟ ꯃꯌꯥꯝꯗ, ꯏꯕꯨꯡ ꯏꯄ꯭ꯋꯥ ꯃꯌꯥꯝꯗ ꯊꯥꯒꯠꯂꯛꯀꯅꯦꯕ꯫ ꯀꯔꯤꯒꯤꯅꯣ ꯍꯥꯏꯕꯗ, ꯃꯤꯑꯣꯏꯕ ꯑꯃꯒꯤ ꯏꯃꯦꯖ, ꯃꯤꯒꯤ ꯄ꯭ꯔꯦꯁꯇꯤꯖ ꯁꯣꯛꯄ, ꯑꯗꯨꯒꯨꯝꯕ ꯃꯤꯒꯤ ꯏꯖꯠ ꯁꯣꯛꯄ, ꯏꯃꯨꯡ ꯃꯅꯨꯡꯗ ꯁꯤꯖꯤꯟꯅꯗꯕ ꯋꯥꯍꯩ ꯋꯥꯇꯥ ꯃꯤ ꯑꯃꯒꯤ ꯃꯐꯝꯗ ꯍꯥꯏꯔꯛꯄ ꯇꯥꯔꯒꯗꯤ, ꯑꯗꯨꯒꯨꯝꯕ ꯃꯤꯑꯣꯏꯗꯣ ꯑꯩꯈꯣꯏꯅ ꯀꯟꯅ ꯊꯝꯕ ꯌꯥꯗꯦꯕ꯫ ꯀꯔꯤꯒꯤꯅꯣ? ꯉꯁꯤ ꯑꯩꯈꯣꯏꯅ ꯌꯨꯇꯨꯕꯇ ꯆꯪꯉꯛꯏꯕ, ꯑꯗꯨꯒ ꯃꯥꯏ ꯅꯨꯄꯤꯗꯨꯅ ꯑꯩꯈꯣꯏꯕꯨ ꯃꯣꯕꯥꯏꯜꯗ ꯌꯥꯝꯅ ꯉꯥꯎꯕꯤ, ꯐꯦꯁꯕꯨꯛꯇ, ꯁꯣꯁꯤꯌꯦꯜ ꯃꯦꯗꯤꯌꯥꯗ ꯌꯥꯝꯅ ꯉꯥꯎꯕꯤꯅꯦ ꯑꯩ, ꯏꯆꯤꯟ ꯏꯅꯥꯎ ꯃꯌꯥꯝ꯫ ꯑꯩꯅ ꯉꯁꯤꯐꯥꯎꯗ ꯐꯦꯁꯕꯨꯛꯇ, ꯁꯣꯁꯤꯌꯦꯜ ꯃꯦꯗꯤꯌꯥꯗ, ꯌꯨꯇꯨꯕꯇ ꯂꯥꯛꯏꯕꯁꯦ ꯖꯒꯣꯏ ꯀꯣꯏꯁꯥ ꯁꯥꯔꯒ ꯀꯣꯏꯅꯤꯛ ꯅꯤꯛꯑꯒ ꯑꯩꯅ ꯁꯣꯁꯤꯌꯦꯜ ꯃꯦꯗꯤꯌꯥꯗ ꯉꯥꯎꯕ ꯅꯠꯇꯦꯕ꯫ ꯉꯁꯤꯐꯥꯎꯗ ꯑꯩꯈꯣꯏꯅ ꯁꯣꯁꯤꯌꯦꯜ ꯃꯦꯗꯤꯌꯥꯗ ꯊꯣꯛꯏꯕꯁꯦ ꯑꯆꯨꯝꯕꯇꯕꯨ ꯍꯥꯏꯖꯒꯦ, ꯑꯩꯈꯣꯏꯒꯤ ꯃꯩꯇꯩꯒꯤ ꯑꯣꯏꯕ ꯈꯣꯜꯂꯥꯎꯇꯕꯨ ꯂꯥꯎꯖꯒꯦꯅ ꯊꯣꯛꯄꯅꯦꯕ꯫ ꯑꯗꯨꯏꯗꯨꯒ ꯃꯈꯣꯏꯅ ꯑꯗꯨꯛ ꯌꯥꯝꯅ ꯃꯊ꯭ꯋꯥꯏ ꯆꯥꯛꯑꯒ ꯃꯥꯒꯤ ꯅꯨꯄꯤꯗꯨꯅ ꯇꯧꯔꯛꯏꯕ ꯋꯥꯍꯩ ꯋꯥꯇꯥꯗꯣ ꯑꯩ ꯌꯥꯝꯅ ꯍꯥꯏꯔꯣꯏꯒꯦ ꯍꯧꯖꯤꯛꯇꯤꯀꯣ꯫ ꯑꯩꯈꯣꯏꯅ ꯃꯥꯒꯤ ꯐꯥꯗꯔ ꯏꯟ ꯂꯣ, ꯃꯥꯒꯤ ꯃꯀꯨꯕꯣꯛ ꯑꯣꯏꯔꯤꯕꯗꯨꯅ, ꯃꯀꯨꯕꯣꯛ ꯑꯣꯏꯔꯤꯕꯗꯣ ꯃꯤꯑꯣꯏꯕꯒꯤ ꯍꯧꯅ ꯂꯝꯆꯠ, ꯋꯥꯉꯥꯡ ꯁꯉꯥꯡ ꯍꯥꯏꯁꯦ ꯃꯍꯥꯛꯇꯣ ꯑꯍꯟ ꯑꯃ ꯑꯣꯏꯕꯒꯤ ꯃꯇꯤꯛ ꯆꯥꯏ꯫ ꯌꯥꯝ ꯐꯖꯅ ꯑꯩꯒ ꯎꯅꯕ ꯃꯇꯝꯗ ꯋꯥꯔꯤ ꯁꯥꯟꯅꯔꯛꯏ꯫ ꯑꯩꯁꯨ ꯑꯍꯟꯗꯨꯒ ꯏꯀꯥꯏ ꯈꯨꯝꯅꯕ ꯎꯠꯆꯩ, ꯄꯥꯕꯨꯡꯒꯨꯝꯕꯅꯤ, ꯑꯩꯒꯤ ꯏꯄꯥꯒꯨꯝꯕꯅꯤ꯫ ꯑꯩꯕꯨ ꯍꯦꯛ ꯄꯣꯛꯄꯤꯕ ꯑꯩꯒꯤ ꯏꯄꯥꯗꯨꯗꯤ ꯂꯩꯈꯤꯗ꯭ꯔꯦ꯫ ꯑꯗꯨꯅ ꯃꯍꯥꯛꯄꯨꯁꯨ ꯑꯩꯅ ꯏꯄꯥꯒꯨꯝꯅ ꯏꯀꯥꯏ ꯈꯨꯝꯅꯕ ꯎꯠꯆꯩ꯫ ꯑꯗꯨꯅ ꯑꯍꯟꯗꯨꯒ ꯊꯝꯅꯔꯛꯈꯤꯕ ꯋꯥꯐꯝꯗꯨꯒꯤ ꯃꯇꯨꯡ ꯏꯟꯅ ꯅꯨꯃꯤꯠ ꯅꯤꯅꯤ ꯍꯨꯝꯅꯤꯒꯤ ꯃꯇꯝꯗꯤ ꯑꯩ ꯉꯥꯏꯖꯔꯒ ꯑꯗꯨꯝ ꯂꯩꯖꯈꯤꯅꯦꯕ꯫ ꯑꯗꯨꯒꯤ ꯃꯇꯨꯡꯗ ꯍꯥꯏꯔꯤꯕ ꯃꯍꯥꯛꯀꯤ ꯃꯃꯧ ꯅꯨꯄꯤꯗꯨꯅ ꯂꯥꯛꯑꯒ, ꯃꯃꯧ ꯅꯨꯄꯤꯗꯨꯅ ꯂꯥꯜꯂꯦ ꯍꯥꯏꯅ ꯃꯥꯅ ꯑꯦꯛꯁꯦꯞ ꯇꯧꯗꯕ ꯇꯥꯔꯒꯗꯤ ꯃꯈꯥ ꯇꯥꯕ ꯑꯦꯛꯁꯟꯗꯣ ꯂꯧꯈꯠꯂꯛꯀꯅꯦꯕ꯫ ꯑꯗꯨꯅ ꯑꯩꯅ ꯍꯧꯖꯤꯛ ꯃꯔꯛꯇ ꯚꯤꯗꯤꯑꯣ ꯊꯥꯒꯠꯆꯔꯛꯏꯕꯁꯦ, ꯑꯁꯨꯃꯥꯏꯅ ꯑꯩꯉꯣꯟꯗ ꯄ꯭ꯔꯣꯕ꯭ꯂꯦꯝ ꯈꯔ ꯊꯣꯛꯏ꯫ ꯄ꯭ꯔꯣꯕ꯭ꯂꯦꯝ ꯊꯣꯛꯏꯕꯁꯦ ꯑꯩ ꯃꯤꯠ ꯅꯨꯡꯉꯥꯏꯇꯕ ꯑꯃ ꯑꯃꯒꯤ ꯄ꯭ꯔꯣꯕ꯭ꯂꯦꯝꯁꯤꯒꯤ ꯃꯔꯛꯇ ꯑꯃꯨꯛꯀ ꯑꯃꯨꯛ ꯍꯥꯏꯔꯒꯗꯤ ꯃꯈꯣꯏꯅ ꯍꯧꯖꯤꯛꯀꯤ ꯅꯤꯄꯥꯗꯨꯒ ꯑꯗꯨꯒ ꯃꯥꯒꯤ ꯅꯨꯄꯤꯗꯨꯒꯅ ꯑꯩꯉꯣꯟꯗ ꯉꯥꯡꯉꯛꯏꯕ ꯆꯩꯔꯛꯏꯕꯗꯣ ꯕꯦꯗ ꯀꯃꯦꯟ ꯇꯧꯔꯣ, ꯑꯩ ꯀꯩꯁꯨ ꯑꯀꯥꯏꯕ ꯂꯩꯇꯦ꯫ ꯃꯥꯅ ꯍꯥꯏꯅꯤꯡꯕ, ꯌꯦꯡꯅꯤꯡꯗꯕ, ꯉꯥꯡꯅꯤꯡꯕꯗꯣ ꯉꯥꯡꯉꯧ, ꯑꯗꯨꯕꯨ ꯂꯣꯟꯆꯣꯞ ꯐꯥꯖꯣꯞ, ꯂꯝꯆꯠ ꯁꯥꯖꯠ ꯅꯥꯏꯗꯕꯒꯤ ꯋꯥꯉꯥꯡ ꯋꯥꯇꯥ ꯑꯩꯉꯣꯟꯗ ꯁꯤꯖꯤꯟꯅꯔꯛꯄ, ꯀꯥꯔꯦꯛꯇꯔ ꯂꯦꯁꯀꯤ ꯃꯤꯡꯊꯣꯟ ꯄꯤꯔꯛꯄ ꯇꯥꯔꯒꯗꯤ ꯑꯗꯨꯗꯤ ꯑꯩ ꯌꯥꯔꯣꯏꯕ꯫ ꯑꯩꯒꯤ ꯏꯃꯨꯡ ꯃꯅꯨꯡꯅꯐꯥꯎ ꯑꯩꯉꯣꯟꯗ ꯑꯗꯨ ꯋꯥꯍꯩ ꯋꯥꯇꯥ ꯁꯤꯖꯤꯟꯅꯗ꯭ꯔꯒ ꯃꯥ ꯀꯅꯥ ꯑꯣꯏꯔꯤꯒꯦ ꯑꯩꯉꯣꯟꯗ ꯑꯗꯨꯒꯤ ꯋꯥꯍꯩ ꯋꯥꯇꯥ ꯁꯤꯖꯤꯟꯅꯔꯛꯇꯣꯔꯤꯕꯗꯣ? ꯑꯗꯣ ꯑꯃꯕꯨ ꯑꯣꯏꯔꯁꯨ ꯑꯃꯕꯨ ꯑꯣꯏꯔꯁꯨ ꯃꯥꯒꯤ ꯅꯨꯄꯤ ꯑꯣꯏꯕꯤꯗꯨꯅ, "ꯑꯦ ꯏꯆꯦ, ꯃꯥ ꯑꯩꯒ ꯈꯪꯅꯗꯕ ꯅꯠꯇꯦ, ꯏꯆꯦ ꯀꯃꯥꯏꯅ ꯇꯧꯅꯔꯤꯕꯖꯥꯠꯅꯣ, ꯅꯤꯄꯥ ꯃꯁꯦꯟꯅꯤ, ꯑꯩ ꯈꯪꯍꯧꯗ꯭ꯔꯦ, ꯅꯤꯄꯥꯁꯤꯡꯗꯨꯅ ꯃꯄꯥꯟꯗ ꯂꯩꯕꯅꯤꯅ ꯀꯃꯥꯏꯅ ꯇꯧꯔꯤꯕ ꯀꯩꯗꯧꯔꯤꯕ ꯑꯩ ꯈꯪꯍꯧꯗ꯭ꯔꯦ, ꯏꯆꯦ ꯀꯩ ꯇꯧꯔꯕꯖꯥꯠꯅꯣ?" ꯋꯥꯍꯩ ꯋꯥꯇꯥꯗꯣ ꯐꯖꯔꯛꯑꯣꯕ꯫ "ꯑꯩ ꯌꯥꯝ ꯁꯥꯎꯅꯤꯡꯉꯤꯀꯣ, ꯑꯩ ꯌꯥꯝ ꯁꯥꯎꯅꯤꯡꯉꯤꯀꯣ" ꯀꯥꯏ ꯃꯥꯅ ꯍꯪꯒꯠꯅ ꯑꯗꯨꯃꯥꯏꯅ ꯇꯧꯔꯛꯄꯒꯤ ꯋꯥꯔꯤꯅꯤ꯫ ꯀꯔꯤꯒꯤꯅꯣ ꯃꯥꯅ ꯁꯥꯎꯅꯤꯡꯉꯤꯗꯨꯅ? ꯑꯩꯅ ꯂꯥꯏꯐ ꯊꯥꯏ꯫ 12 ꯑꯋꯥꯔꯁꯀꯤ ꯃꯅꯨꯡꯗ ꯍꯥꯏꯔꯤꯕ ꯅꯤꯄꯥꯁꯤꯅ ꯀꯔꯤꯒꯨꯝꯕ ꯂꯥꯜꯂꯦ ꯍꯥꯏꯔꯛꯇꯕ ꯇꯥꯔꯒꯗꯤ ꯑꯩꯗꯤ ꯃꯥꯏ ꯃꯊꯛꯇ ꯂꯤꯒꯦꯜ ꯑꯦꯛꯁꯟ ꯂꯧꯒꯅꯤ ꯍꯥꯏꯅ ꯂꯥꯏꯐ ꯊꯥꯗꯣꯛꯑꯦꯕ꯫ ꯂꯥꯏꯐ ꯊꯥꯗꯣꯛꯏꯗꯨꯁꯨ 12 ꯑꯋꯥꯔꯁꯀꯤ ꯃꯇꯨꯡꯗ ꯂꯥꯏꯐ ꯊꯥꯕꯅꯤ꯫ ꯑꯍꯥꯟꯕꯗ ꯄꯣꯁ ꯑꯃ ꯊꯥꯕꯅꯦꯕ꯫ ꯑꯗꯨꯏꯗꯣ ꯑꯩꯉꯣꯟꯗ ꯃꯤꯅ ꯀꯃꯦꯟ ꯇꯧꯔꯦ, "ꯀꯅꯥꯅꯣ?" ꯍꯪꯉꯛꯑꯦꯕꯀꯣ꯫ ꯑꯩꯈꯣꯏ ꯈꯨꯟꯒꯤ ꯂꯩꯔꯤꯕ ꯏꯆꯤꯟ ꯏꯅꯥꯎ ꯈꯪꯅꯕ ꯃꯌꯥꯝꯗꯣ꯫ ꯑꯗꯨꯗ ꯑꯩꯅ ꯍꯥꯏꯕ, "ꯑꯣ, ꯅꯨꯄꯤꯗꯨꯒꯤ ꯃꯋꯥꯅꯦꯅ", ꯅꯨꯄꯤꯗꯨꯒꯤ ꯃꯃꯤꯡꯗꯣ ꯑꯩꯅ ꯍꯥꯏꯔꯨꯔꯦꯕ, "ꯅꯨꯄꯤꯗꯨꯒꯤ ꯃꯋꯥ ꯃꯄꯨꯔꯣꯏꯕꯅꯦꯅ"꯫ ꯑꯗꯣ ꯅꯨꯄꯤꯗꯨꯅ ꯂꯥꯏꯐꯇꯨꯒ ꯑꯩꯅ ꯃꯥꯒꯤ ꯃꯃꯤꯡ ꯄꯟꯈꯤ ꯍꯥꯏꯅ ꯃꯥ ꯁꯥꯎꯅꯤꯡꯉꯦ꯫ ꯃꯥꯒꯤ ꯃꯃꯤꯡ ꯄꯟꯕꯗ ꯃꯥ ꯑꯗꯨꯛ ꯌꯥꯝꯅ ꯁꯥꯎꯅꯤꯡꯕ꯫ ꯏꯆꯤꯟ ꯏꯅꯥꯎ ꯃꯌꯥꯝ ꯈꯟꯊꯕꯤꯌꯨꯀꯣ, ꯃꯥꯒꯤ ꯃꯃꯤꯡ ꯄꯟꯕꯗꯤ ꯃꯥ ꯑꯗꯨꯛ ꯌꯥꯝꯅ ꯁꯥꯎꯅꯤꯡꯕ꯫ ꯑꯗꯨꯒ ꯃꯥꯒꯤ ꯅꯤꯄꯥꯗꯨꯅ ꯑꯩꯒꯤ ꯏꯃꯥ, ꯑꯩꯒꯤ ꯏꯗꯣꯝꯆꯥ, ꯑꯩꯒꯤ ꯏꯅꯥꯎꯅꯨꯄꯤ ꯃꯌꯥꯝꯗꯨꯗ ꯑꯣꯛꯇꯕꯤꯒꯤ ꯃꯤꯡꯊꯣꯟ ꯄꯤꯔꯒ ꯁꯣꯁꯤꯌꯦꯜ ꯃꯦꯗꯤꯌꯥꯗ ꯑꯣꯄꯦꯟ ꯃꯆꯤꯟ ꯊꯤꯔꯛꯏꯕꯗꯨꯗꯤ, ꯑꯗꯨꯗꯤ ꯃꯥ ꯁꯥꯎꯅꯤꯡꯗꯕ꯭ꯔꯥꯕ? ꯑꯗꯣ ꯃꯥꯅ ꯑꯗꯨꯗ ꯁꯥꯎꯅꯤꯡꯕ ꯇꯥꯔꯒꯗꯤ ꯃꯥꯅ ꯑꯩꯈꯣꯏꯗꯗꯤ, ꯑꯩꯈꯣꯏꯒꯤ ꯊꯃꯣꯏꯗ ꯀꯔꯤ ꯐꯤꯕꯝꯗ ꯂꯩꯔꯝꯒꯅꯤ? ꯁꯣꯁꯤꯌꯦꯜ ꯃꯦꯗꯤꯌꯥꯗ ꯑꯣꯄꯦꯟꯗ ꯑꯗꯨꯃꯥꯏꯅ ꯆꯤꯟ ꯊꯤꯕ ꯑꯀꯥꯝꯄꯦꯠ ꯉꯥꯡꯉꯛꯏꯕꯗꯨꯗꯤ ꯀꯔꯤ ꯑꯣꯏꯔꯝꯒꯅꯤ? ꯃꯥ ꯈꯟꯊꯐꯝ ꯊꯣꯛꯇ꯭ꯔꯣ? ꯑꯗꯣ ꯑꯃꯕꯨ ꯑꯣꯏꯔꯁꯨ ꯑꯃꯕꯨ ꯑꯣꯏꯔꯁꯨ ꯃꯥꯅ ꯅꯨꯡꯉꯥꯏꯇꯕ ꯁꯥꯎꯅꯤꯡꯕ ꯂꯩꯔꯁꯨ, "ꯏꯆꯦ, ꯑꯁꯨꯃꯥꯏ ꯁꯨꯃꯥꯏꯅ ꯇꯧꯔꯤꯕꯗꯣ ꯑꯩꯈꯣꯏ ꯅꯤꯄꯥꯗꯨꯅ ꯑꯗꯨꯃꯥꯏꯅ ꯇꯧꯔꯝꯃꯦ ꯏꯆꯦ, ꯑꯗꯣ ꯀꯃꯥꯏꯅ ꯇꯧꯈꯤꯕꯖꯥꯠꯅꯣ? ꯏꯆꯦꯅꯁꯨ ꯁꯨꯃꯥꯏꯅ ꯂꯥꯏꯚ ꯊꯥꯔꯛꯄꯗ ꯑꯩꯒꯤ ꯃꯤꯡꯗꯨꯁꯨ ꯍꯥꯏꯈ꯭ꯔꯦ ꯏꯆꯦ, ꯀꯃꯥꯏꯅ ꯇꯧꯔꯤꯅꯣ? ꯑꯗꯣ ꯅꯨꯡꯉꯥꯏꯇꯦ꯫ ꯃꯤꯑꯣꯏꯕ ꯍꯥꯏꯁꯦ ꯋꯥꯉꯥꯡꯅ ꯋꯥꯇꯥꯅ ꯁꯥꯎꯅꯔꯤꯕ ꯃꯐꯝꯗꯨꯒꯁꯨ ꯋꯥꯍꯩ ꯋꯥꯇꯥ ꯐꯖꯔꯒꯗꯤ ꯁꯨꯝ ꯑꯏꯪꯕ ꯄꯨꯔꯛꯑꯦꯕ꯫ ꯑꯗꯣ ꯏꯪ ꯇꯞꯅ ꯑꯏꯪꯕ ꯄꯨꯔꯛꯄ ꯃꯐꯝꯗꯨꯒꯁꯨ ꯋꯥꯍꯩ ꯋꯥꯇꯥ ꯉꯔꯪ ꯉꯔꯪ ꯇꯧꯔ ꯍꯥꯏꯒꯠꯂꯒ ꯋꯥꯔꯛꯄ ꯉꯝꯗꯕꯒꯨꯝ ꯇꯧꯔꯛꯑꯒꯗꯤ ꯑꯗꯣ ꯏꯪꯊꯕꯗꯣ ꯌꯥꯔꯣꯏꯑꯕ꯫ ꯑꯗꯣ ꯃꯍꯥꯛꯀꯤ ꯅꯤꯄꯥꯗꯨꯅ ꯂꯥꯜꯂꯦꯅ ꯈꯪꯅ ꯈꯪꯅ ꯃꯥꯅ ꯑꯃꯨꯛ ꯎꯪꯈꯠꯂꯛꯑꯒ ꯃꯤꯉꯣꯟꯗ, ꯑꯩꯉꯣꯟꯗ ꯐꯨꯅꯁꯤ ꯀꯥꯏꯅ ꯑꯣꯄꯦꯟ ꯆꯦꯂꯦꯟꯖ ꯇꯧꯔꯛꯏ ꯃꯈꯣꯏꯅ ꯀꯣ꯫ ꯃꯈꯣꯏ ꯍꯥꯏꯗꯤ ꯃꯥꯒꯤ ꯅꯤꯄꯥꯗꯨ ꯌꯥꯎꯗꯦ, ꯃꯥꯒꯤ ꯅꯨꯄꯤꯗꯨꯅ ꯐꯨꯅꯁꯤ ꯑꯣꯄꯦꯟ ꯆꯦꯂꯦꯟꯖ ꯇꯧꯔꯦ, ꯂꯥꯛꯑꯣ ꯄꯥꯁꯥꯂꯤꯗ ꯐꯨꯅꯁꯦ꯫ ꯄꯥꯁꯥꯂꯤ ꯍꯥꯏꯗꯤ ꯂꯝꯂꯣꯡ, ꯑꯩꯈꯣꯏꯒꯤ ꯂꯝꯂꯣꯡ ꯃꯉꯥ ꯈꯥꯏꯕꯁꯦ ꯄꯥꯁꯥꯂꯤ ꯍꯥꯏꯅꯩꯌꯦꯕꯀꯣ꯫ ꯑꯗꯣ ꯄꯥꯁꯥꯂꯤꯗ ꯐꯨꯅꯁꯤ ꯂꯥꯛꯑꯣ ꯍꯥꯏ꯫ ꯑꯁꯤꯒꯨꯝꯕ ꯋꯥꯍꯩ ꯀꯌꯥ ꯑꯃ ꯂꯩ꯫ ꯑꯩ ꯑꯁꯤ ꯀꯣꯟꯅ ꯍꯥꯏꯖꯔꯛꯀꯦ ꯏꯆꯤꯟ ꯏꯅꯥꯎ ꯃꯌꯥꯝ꯫ ꯑꯩꯅ ꯉꯁꯤ ꯃꯌꯥꯝꯒꯤ ꯃꯐꯝꯗ ꯚꯤꯗꯤꯑꯣ ꯄꯨꯖꯔꯛꯏꯕꯁꯦ, ꯑꯩ ꯅꯦꯄꯥꯜ ꯆꯠꯂꯨꯕꯗ ꯀꯔꯤ ꯑꯣꯏꯔꯛꯑꯦ, ꯃꯤꯠꯁꯤꯒꯤ ꯃꯈꯥ ꯇꯥꯕ ꯀꯔꯤ ꯄ꯭ꯔꯣꯁꯦꯁ ꯂꯩ, ꯑꯩꯅ ꯃꯤꯠ ꯂꯥꯌꯦꯡꯕ ꯆꯠꯂꯨꯕꯗꯣ ꯀꯥꯟꯅꯔꯛꯄ꯭ꯔꯥ ꯀꯥꯟꯅꯔꯛꯇꯕ꯭ꯔꯥ ꯍꯥꯏꯗꯣ ꯑꯩ ꯑꯗꯨꯒꯤ ꯑꯞꯗꯦꯠꯇꯣ ꯅꯣꯡ ꯅꯤꯅꯤꯒꯤ ꯃꯇꯨꯡꯗ ꯐꯖꯅ ꯑꯩꯒꯤ ꯂꯩꯔꯤꯕ ꯏꯕꯨꯡ ꯏꯄ꯭ꯋꯥ ꯏꯆꯤꯟ ꯏꯅꯥꯎ ꯏꯃꯥ ꯄꯥꯕꯨꯡꯒꯤ ꯃꯐꯝꯗ ꯊꯝꯖꯔꯛꯀꯦ꯫ ꯑꯗꯨꯒ ꯑꯩꯅ ꯃꯤꯠ ꯂꯥꯌꯦꯡꯕ ꯆꯠꯄ ꯃꯇꯝꯗ ꯂꯝꯗꯝ ꯂꯝꯗꯝ ꯀꯌꯥꯗꯒꯤ ꯑꯩꯉꯣꯟꯗ ꯃꯇꯦꯡ ꯄꯥꯡꯕꯤꯔꯛꯈꯤꯕ ꯄꯥꯕꯨꯡꯁꯤꯡ ꯏꯃꯥꯁꯤꯡ ꯂꯩꯔꯤ꯫ ꯑꯗꯨꯒꯤ ꯄꯥꯕꯨꯡꯕꯨ ꯏꯃꯥꯁꯤꯡꯕꯨꯁꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯑꯩꯅ ꯚꯤꯗꯤꯑꯣ ꯁꯦꯝꯖꯔꯛꯄ ꯃꯇꯝꯗ ꯀꯔꯝ ꯀꯔꯝꯕ ꯃꯐꯝꯗꯒꯤ ꯃꯇꯦꯡ ꯄꯥꯡꯕꯤꯔꯛꯏ ꯍꯥꯏꯕꯗꯣ ꯑꯩ ꯑꯗꯨꯁꯨ ꯄꯨꯝꯅꯃꯛ ꯍꯥꯞꯆꯔꯛꯀꯦ꯫ ꯑꯗꯣ ꯏꯆꯤꯟ ꯏꯅꯥꯎ ꯃꯌꯥꯝ, ꯍꯧꯖꯤꯛ ꯍꯧꯖꯤꯛꯀꯤ ꯑꯩꯅ ꯃꯌꯥꯝꯒꯤ ꯃꯐꯝꯗ ꯑꯁꯤ ꯋꯥꯐꯝꯁꯤꯇꯪ ꯊꯝꯖꯒꯦ ꯍꯥꯏꯅ ꯚꯤꯗꯤꯑꯣꯁꯦ ꯄꯨꯖꯔꯛꯄꯅꯤ ꯏꯆꯤꯟ ꯏꯅꯥꯎ ꯃꯌꯥꯝ꯫ ꯑꯗꯣ ꯍꯧꯖꯤꯛ ꯍꯧꯖꯤꯛ ꯑꯩꯈꯣꯏꯒꯤ ꯏꯕꯨꯡ ꯏꯄ꯭ꯋꯥ, ꯑꯩꯈꯣꯏꯒꯤ ꯏꯆꯤꯟ ꯏꯅꯥꯎ ꯃꯌꯥꯝꯅꯁꯨ ꯈꯪꯉꯝꯒꯅꯤꯀꯣ, ꯑꯩꯈꯣꯏꯒꯤ ꯖꯥꯍꯣꯟ ꯂꯥꯟꯃꯤ ꯏꯆꯤꯟ ꯏꯅꯥꯎ ꯒ꯭ꯔꯨꯞ ꯇꯔꯨꯛꯀ ꯄꯨꯜꯂꯒ ꯑꯁꯣꯝꯗ ꯌꯥꯝꯅ ꯀꯟꯅ ꯈꯨꯠꯊꯣꯛꯅꯔꯤ ꯍꯥꯏꯕꯁꯨ ꯃꯌꯥꯝꯅ ꯈꯪꯉꯤ꯫ ꯑꯗꯨꯅ ꯑꯩꯈꯣꯏꯒꯤ ꯂꯩꯔꯤꯕ ꯏꯆꯤꯟ ꯏꯅꯥꯎ ꯏꯕꯨꯡ ꯂꯩꯔꯤꯕ ꯑꯩꯈꯣꯏꯒꯤ ꯑꯊꯧꯕꯁꯤꯡꯒꯤꯗꯃꯛꯇ ꯃꯩ ꯑꯃꯃꯝ ꯊꯥꯜꯂꯒ ꯑꯩꯈꯣꯏ ꯑꯊꯧꯕꯁꯤꯡ ꯇꯦꯛꯇ ꯀꯥꯏꯗꯕ ꯏꯕꯨꯙꯧ ꯄꯥꯈꯪꯕꯅ ꯊꯧꯖꯥꯟꯕꯤꯕ ꯑꯣꯏꯁꯅꯨ ꯍꯥꯏꯅ ꯑꯩꯈꯣꯏ ꯃꯌꯥꯝ ꯌꯥꯏꯐ ꯊꯧꯖꯥꯜ ꯅꯤꯃꯤꯟꯅꯁꯤ꯫ ꯑꯗꯨꯒ ꯍꯥꯏꯔꯤꯕ ꯍꯧꯖꯤꯛꯀꯤ ꯅꯨꯄꯤꯗꯨꯒ ꯃꯥꯒꯤ ꯅꯤꯄꯥꯗꯨꯒ ꯑꯗꯨꯒꯤ ꯀꯦꯁ ꯀꯔꯤꯒꯨꯝꯕ ꯑꯩꯈꯣꯏꯅ ꯇꯧꯔꯛꯄ ꯇꯥꯔꯒꯁꯨ, ꯑꯗꯨꯒꯤ ꯀꯦꯁ ꯊꯣꯛꯄ ꯇꯥꯔꯒꯁꯨ, ꯑꯗꯨꯒꯤ ꯀꯦꯁꯇꯨꯗ ꯌꯥꯝ ꯂꯥꯏꯅ ꯍꯦꯟꯗꯜ ꯇꯧꯅꯤ꯫ ꯑꯗꯨꯗꯤ ꯑꯩꯅ ꯄ꯭ꯔꯣꯕ꯭ꯂꯦꯝ ꯑꯃꯅꯤ ꯍꯥꯏꯅ ꯈꯟꯁꯨ ꯈꯟꯗꯦ꯫ ꯑꯩꯒꯤ ꯃꯦꯟ ꯄ꯭ꯔꯣꯕ꯭ꯂꯦꯝ ꯍꯥꯏꯕ ꯑꯩꯒꯤ ꯃꯤꯠꯀꯤ ꯄ꯭ꯔꯣꯕ꯭ꯂꯦꯝꯁꯤꯒꯤ ꯑꯩꯒꯤ ꯋꯥꯈꯜ ꯅꯨꯡꯉꯥꯏꯇꯕ ꯈꯔ ꯂꯩꯔꯤ꯫ ꯑꯗꯨ ꯃꯌꯥꯝꯗ ꯑꯩ ꯂꯣꯏꯅ ꯊꯝꯖꯔꯛꯀꯦ꯫ ꯑꯗꯣ ꯏꯆꯤꯟ ꯏꯅꯥꯎ ꯃꯌꯥꯝ, ꯄꯥꯔꯤ ꯃꯣꯝ ꯆꯦꯅꯦꯜꯁꯦ ꯚꯤꯗꯤꯑꯣ ꯊꯥꯒꯠꯂꯔꯣꯏ ꯍꯥꯏꯅ ꯈꯟꯅ ꯂꯩꯕ, ꯑꯗꯨꯗ ꯍꯥꯏꯔꯤꯕ ꯅꯨꯄꯤꯗꯨꯅ ꯁꯣꯁꯤꯌꯦꯜ ꯃꯦꯗꯤꯌꯥꯗ ꯌꯥꯝ ꯉꯥꯎꯕꯤꯅꯤꯅꯦ, ꯅꯪꯗꯤ ꯁꯣꯁꯤꯌꯦꯜ ꯃꯦꯗꯤꯌꯥꯗ ꯌꯥꯝꯅ ꯉꯥꯎꯕꯤꯅꯤ ꯍꯥꯏꯔꯕꯅꯤꯅ ꯁꯣꯁꯤꯌꯦꯜ ꯃꯦꯗꯤꯌꯥꯁꯦ ꯑꯩ ꯊꯥꯗꯣꯛꯑꯔꯣꯏꯕ, ꯊꯥꯗꯣꯛꯀꯦ ꯍꯥꯏ ꯈꯜꯂꯝꯕꯅꯤ, ꯑꯗꯨꯕꯨ ꯍꯧꯖꯤꯛ ꯊꯥꯗꯣꯛꯑꯔꯣꯏ꯫ ꯑꯗꯨꯛ ꯌꯥꯝꯅ ꯃꯥꯅ ꯃꯊ꯭ꯋꯥꯏ ꯁꯣꯛꯅ ꯑꯩꯅ ꯁꯣꯁꯤꯌꯦꯜ ꯃꯤꯗꯤꯌꯥꯗ ꯊꯣꯛꯏ ꯍꯥꯏꯅ ꯃꯥꯅ ꯃꯊ꯭ꯋꯥꯏ ꯆꯥꯛꯑꯝꯃꯤꯗꯣ, ꯑꯗꯨ ꯑꯣꯏꯔꯒꯗꯤ ꯁꯣꯁꯤꯌꯦꯜ ꯃꯤꯗꯤꯌꯥꯁꯦ ꯅꯨꯡꯇꯤꯒꯤ ꯑꯞꯂꯣꯗ ꯇꯧꯔꯛꯄ ꯉꯝꯅꯕ ꯍꯣꯠꯅꯔꯛꯀꯦꯕ꯫ ꯑꯗꯣ ꯏꯆꯤꯟ ꯏꯅꯥꯎ ꯃꯌꯥꯝ, ꯚꯤꯗꯤꯑꯣꯁꯦ ꯉꯁꯤꯒꯤꯗꯤ ꯃꯇꯥꯡꯁꯤꯒ ꯂꯣꯏꯁꯤꯟꯖꯔꯦꯀꯣ, ꯂꯣꯏꯁꯤꯟꯖꯔꯒꯦ꯫ ꯑꯗꯨꯒ ꯚꯤꯗꯤꯑꯣꯁꯤꯒ ꯑꯁꯣꯏ ꯑꯔꯥꯟ ꯌꯥꯎꯈꯤꯕ ꯀꯌꯥ ꯂꯩꯔꯒꯁꯨ ꯉꯥꯛꯄꯤꯒꯅꯤ꯫ ꯑꯗꯨꯒ ꯑꯩꯅ ꯅꯨꯄꯤꯒꯤ ꯃꯇꯥꯡꯗ ꯋꯥꯐꯝ ꯈꯖꯤꯛꯇꯪ ꯊꯝꯖꯔꯤꯕꯁꯦ, ꯅꯨꯄꯤ ꯈꯨꯗꯤꯡꯃꯛꯇ ꯅꯠꯇꯦ, ꯅꯨꯄꯤ ꯍꯥꯏꯕꯁꯤꯗꯤ ꯁꯪꯁꯥꯔꯗ ꯍꯥꯏꯔꯤꯕ ꯃꯥꯂꯦꯝꯁꯤꯗ ꯅꯨꯄꯤ ꯍꯥꯏꯕꯒꯤ ꯊꯥꯛꯁꯤꯗꯤ ꯑꯗꯨꯛꯀꯤ ꯃꯇꯤꯛ ꯋꯥꯡꯅ ꯂꯩꯔꯤꯕꯅꯤ꯫ ꯏꯃꯥꯒꯤ ꯃꯤꯡꯊꯣꯟ ꯐꯪꯉꯤꯕꯅꯤ꯫ ꯏꯃꯥ ꯍꯥꯏꯕꯁꯤꯗꯤ ꯀꯔꯤꯅꯣ ꯃꯌꯥꯝꯅꯁꯨ ꯂꯣꯏꯅ ꯈꯪꯉꯤꯕꯅꯤ꯫ ꯏꯃꯥꯒꯤ ꯃꯤꯡꯊꯣꯟ ꯐꯪꯉꯤꯕ ꯅꯨꯄꯤ꯫ ꯑꯗꯣ ꯉꯁꯤ ꯑꯩꯅ ꯌꯨꯝ ꯑꯃꯒꯤ ꯏꯃꯥꯁꯨ ꯑꯣꯏꯔꯤꯕꯅꯤ꯫ ꯌꯨꯝ ꯑꯗꯨꯗ ꯆꯪꯉꯛꯑꯒ ꯑꯩꯅ ꯌꯨꯝꯗꯨꯒꯤ ꯌꯨꯝꯕꯨꯔꯦꯝꯕꯤꯁꯨ ꯑꯣꯏꯅ ꯂꯩꯔꯤ꯫ ꯍꯥꯏꯗꯤ ꯌꯨꯝꯗꯨꯒꯤ ꯑꯩꯅ ꯃꯄꯨ ꯑꯃ ꯑꯣꯏꯅꯁꯨ ꯄꯥꯜꯂꯛꯏꯕꯅꯤ, ꯅꯨꯄꯤ ꯑꯃ ꯑꯣꯏꯅꯁꯨ ꯄꯥꯜꯂꯛꯏꯕꯅꯤ, ꯌꯨꯝꯗꯨꯒꯤ ꯃꯃꯥ ꯑꯃ ꯑꯣꯏꯅꯁꯨ, ꯅꯨꯄꯤ ꯑꯃꯅ ꯂꯧꯔꯤꯕ ꯊꯧꯗꯥꯡꯁꯦ ꯑꯗꯣ ꯑꯗꯨꯛꯀꯤ ꯃꯇꯤꯛ ꯂꯨꯔꯕ ꯊꯧꯗꯥꯡꯅꯤ꯫ ꯅꯨꯄꯤ ꯍꯥꯏꯕꯁꯤꯗꯤ ꯑꯗꯨꯛꯀꯤ ꯃꯇꯤꯛ ꯊꯥꯛ ꯋꯥꯡꯅ ꯊꯝꯒꯗꯕꯅꯤ꯫ ꯑꯗꯨꯅ ꯅꯨꯄꯤ ꯈꯨꯗꯤꯡꯃꯛꯇ ꯑꯩꯅ ꯁꯤ ꯋꯥꯐꯝꯁꯦ ꯊꯝꯖꯕ ꯅꯠꯇꯦ, ꯅꯨꯄꯤ ꯑꯃꯅꯤꯈꯛ ꯂꯩ꯫ ꯑꯗꯨꯒꯤ ꯃꯇꯥꯡꯗ ꯑꯩꯅ ꯍꯥꯏꯔꯤꯕ ꯋꯥꯐꯝ ꯈꯔꯁꯦ ꯊꯥꯒꯠꯆꯕꯅꯤ꯫ ꯑꯗꯣ ꯃꯌꯥꯝ ꯑꯁꯤꯒꯤ ꯃꯇꯥꯡꯗ ꯃꯌꯥꯝ ꯋꯥꯔꯧꯕꯤꯔꯣꯏ ꯍꯥꯏꯅ ꯈꯟꯖꯩ꯫ ꯑꯗꯣ ꯑꯩꯈꯣꯏ ꯃꯈꯥ ꯇꯥꯅ ꯑꯩꯒꯤ ꯂꯩꯕ ꯏꯕꯨꯡ ꯏꯄ꯭ꯋꯥꯁꯤꯡ, ꯏꯆꯤꯟ ꯏꯅꯥꯎꯁꯤꯡ, ꯂꯩꯔꯤꯕ ꯏꯃꯥ ꯄꯥꯕꯨꯡ ꯃꯌꯥꯝ ꯄꯨꯝꯅꯃꯛꯀꯤ ꯃꯐꯝꯗ ꯅꯦꯄꯥꯜ ꯆꯠꯂꯨꯕꯒꯤ ꯑꯞꯗꯦꯠꯁꯦ ꯄꯤꯔꯕꯒ ꯂꯣꯏꯅꯅ ꯍꯧꯖꯤꯛ ꯍꯧꯖꯤꯛꯀꯤ ꯇꯧꯅꯔꯤꯕ ꯏꯔꯥꯡꯁꯤꯒꯤ ꯃꯇꯥꯡꯗꯁꯨ ꯑꯞꯗꯦꯠ ꯄꯤꯈꯠꯆꯔꯛꯅꯕ ꯍꯣꯠꯅꯖꯔꯒꯦ꯫ ꯂꯣꯏꯁꯤꯟꯖꯔꯒꯦ ꯉꯁꯤꯒꯤꯗꯤ꯫ ꯀꯪꯂꯩꯄꯥꯛꯅ ꯌꯥꯏꯐꯔꯦ, ꯏꯕꯨꯙꯧ ꯄꯥꯈꯪꯕꯅ ꯌꯥꯏꯐꯔꯦ꯫ ꯅꯨꯄꯤ ꯀ꯭ꯋꯥꯛ, ꯅꯨꯄꯤ ꯆꯔꯣꯏ, ꯅꯨꯄꯤ ꯌꯨꯝꯒꯥꯏꯕꯤ꯫ ꯈꯪꯕ꯭ꯔꯥ ꯏꯆꯤꯟ ꯏꯅꯥꯎ ꯃꯌꯥꯝ? ꯍꯥꯏꯔꯤꯕꯁꯦ ꯃꯌꯥꯝꯅ ꯅꯨꯄꯤꯗ ꯅꯨꯄꯤ ꯀ꯭ꯋꯥꯛ ꯍꯥꯏꯅꯔꯤꯁꯦ ꯀꯔꯤꯒꯤꯅꯣ? ꯀ꯭ꯋꯥꯛ ꯍꯥꯏꯁꯦ ꯃꯐꯝ ꯃꯔꯥꯡ ꯈꯪꯗꯅ ꯄꯪꯈꯣꯡꯗ ꯈꯣꯡꯕꯅꯦꯕ꯫ ꯑꯗꯣ ꯅꯨꯄꯤ ꯈꯨꯗꯤꯡꯃꯛ ꯅꯨꯄꯤ ꯀ꯭ꯋꯥꯛ ꯅꯠꯇꯦ, ꯅꯨꯄꯤ ꯈꯨꯗꯤꯡꯃꯛ ꯅꯨꯄꯤ ꯌꯨꯝꯒꯥꯏꯕꯤ ꯅꯠꯇꯦ, ꯅꯨꯄꯤ ꯈꯨꯗꯤꯡꯃꯛ ꯅꯨꯄꯤ ꯆꯔꯣꯏ ꯅꯠꯇꯦꯕ꯫ ꯍꯥꯏꯖꯕꯗꯤ ꯆꯥꯛꯈꯠꯂꯛꯏꯕ ꯃꯩꯗꯣ ꯃꯨꯊꯠꯄ ꯉꯝꯃꯤꯕ ꯑꯗꯨꯒꯨꯝꯕ ꯅꯨꯄꯤꯗꯣ, ꯆꯥꯛꯈꯠꯂꯛꯏꯕ ꯃꯩꯗꯣ ꯃꯨꯊꯠꯀꯦ ꯈꯟꯕꯒꯤ ꯃꯍꯨꯠꯇ ꯆꯥꯛꯈꯠꯂꯛꯏꯕ ꯃꯩꯗꯨꯒ ꯘꯤ ꯍꯩꯖꯤꯜꯂꯒ ꯃꯩꯗꯣ ꯑꯇꯩꯁꯨ ꯍꯦꯟꯅ ꯆꯥꯛꯍꯜꯂꯦꯕ꯫ ꯍꯥꯏꯕꯗꯤ ꯈꯠꯅ ꯆꯩꯅꯕ ꯊꯣꯛꯏꯕ ꯃꯐꯝꯗꯨꯗ ꯅꯨꯄꯤꯗꯨꯅ ꯈꯠꯅ ꯆꯩꯅꯕꯗꯣ ꯂꯣꯏꯁꯤꯟꯒꯦ ꯍꯥꯏꯅ ꯈꯟꯕꯒꯤ ꯃꯍꯨꯠꯇ ꯃꯐꯝꯗꯨꯗ ꯑꯃꯨꯛꯀ ꯑꯃꯨꯛ ꯋꯥꯀꯥꯏ ꯉꯥꯡꯉꯒ ꯑꯃꯨꯛꯀꯁꯨ ꯍꯦꯟꯅ ꯃꯐꯝꯗꯨꯗ ꯏꯔꯥꯡ ꯁꯧꯒꯠꯂꯦꯕ꯫ ꯑꯗꯨꯒꯨꯝꯕ ꯅꯨꯄꯤꯗꯨꯕꯨ ꯅꯨꯄꯤ ꯀ꯭ꯋꯥꯛ, ꯅꯨꯄꯤ ꯆꯔꯣꯏ, ꯅꯨꯄꯤ ꯌꯨꯝꯒꯥꯏꯕꯤ ꯀꯧꯔꯦꯕ꯫ ꯃꯋꯥꯒꯤ ꯃꯔꯟ ꯆꯥꯔꯒ, ꯃꯋꯥꯒꯤ ꯃꯔꯟ ꯆꯥꯔꯒ ꯃꯃꯤꯠꯇ ꯁꯦꯟ ꯈꯔ ꯈꯔ ꯎꯕꯗ, ꯃꯃꯤꯠꯇ ꯁꯦꯟ ꯈꯔ ꯈꯔ ꯎꯕꯗ ꯃꯤ ꯃꯁꯛ ꯈꯪꯗꯕ ꯑꯗꯨꯒꯨꯝꯕ ꯅꯨꯄꯤ ꯑꯃꯅꯤ ꯈꯔ ꯂꯩ꯫ ꯅꯨꯄꯤ ꯈꯨꯗꯤꯡꯃꯛ ꯅꯠꯇꯦ꯫ ꯑꯗꯨꯒꯨꯝꯕ ꯅꯨꯄꯤ ꯑꯃꯅꯤꯗꯨꯒ ꯍꯥꯏꯒꯦ, ꯅꯈꯣꯏꯒꯨꯝꯕ ꯅꯨꯄꯤ ꯀ꯭ꯋꯥꯛ, ꯅꯨꯄꯤ ꯆꯔꯣꯏꯗꯣ, ꯑꯗꯨꯒꯨꯝꯕ ꯈꯔ ꯈꯛꯁꯤꯒꯅꯤ ꯅꯨꯄꯤ ꯄꯨꯝꯅꯃꯛ ꯃꯤꯡꯆꯠ ꯊꯤꯍꯟꯅꯕ ꯍꯣꯠꯅꯔꯤꯕꯁꯦ꯫ ꯑꯗꯣ ꯍꯧꯖꯤꯛꯇꯤꯅꯦ, ꯅꯨꯄꯤꯅꯅꯦ, ꯁꯣꯔꯥꯔꯦꯟ ꯃꯊꯛꯇ ꯅꯨꯄꯤꯅꯅꯦ, ꯄꯥꯏꯂꯠ ꯑꯣꯏꯔꯕꯅꯤ, ꯅꯨꯄꯤꯅ ꯉꯝꯗꯕ ꯊꯕꯛ ꯂꯩꯇ꯭ꯔꯕꯅꯤ꯫ ꯑꯗꯨꯅ ꯅꯣꯏ ꯑꯃꯅꯤꯈꯛꯅ ꯅꯨꯄꯤꯒꯤ ꯃꯤꯡꯆꯠ ꯊꯤꯍꯟꯒꯦ ꯍꯥꯏꯅ ꯈꯟꯒꯅꯨ꯫ ꯑꯗꯨꯒ ꯋꯥ ꯉꯥꯡꯕ ꯍꯩꯇ꯭ꯔꯒꯗꯤ ꯃꯤꯔꯛꯇ ꯊꯣꯛꯑꯒ ꯍꯩꯄꯥ ꯁꯥꯔꯒ ꯋꯥ ꯉꯥꯡꯉꯛꯀꯅꯨ꯫ ꯈꯪꯉꯕ? ꯋꯥ ꯉꯥꯡꯕ ꯍꯥꯏꯁꯦ ꯌꯥꯝꯅ ꯂꯨꯕꯅꯤ꯫ ꯃꯤꯅ ꯁꯤꯔꯤꯕꯁꯦ ꯆꯤꯟꯅ ꯁꯤꯔꯤꯕꯅꯤ꯫ ꯑꯗꯣ ꯅꯨꯄꯤꯗ ꯅꯨꯄꯤ ꯀ꯭ꯋꯥꯛ, ꯅꯨꯄꯤ ꯆꯔꯣꯏ ꯍꯥꯏꯅ ꯃꯤꯡꯆꯠ ꯊꯤꯍꯟꯕ, ꯑꯗꯨꯒꯨꯝꯕꯒꯤ ꯁꯥꯖꯠ ꯂꯤꯆꯠ ꯆꯠꯍꯜꯂꯤꯕꯁꯦ ꯀꯅꯥꯅꯅꯣ ꯍꯥꯏ ꯊꯤꯔꯛꯄꯗ ꯅꯣꯏꯒꯨꯝꯕ ꯅꯨꯄꯤ ꯑꯃꯅꯤ ꯈꯛ ꯂꯩꯌꯦꯕ꯫ ꯑꯗꯨꯗꯨꯅ ꯅꯨꯄꯤ ꯀ꯭ꯋꯥꯛ, ꯅꯨꯄꯤ ꯆꯔꯣꯏ ꯍꯥꯏꯅ, ꯅꯨꯄꯤ ꯖꯨꯝꯒꯥꯏꯕꯤ ꯍꯥꯏꯅ ꯍꯥꯏꯅꯔꯤꯕꯗꯣ, ꯅꯨꯄꯤ ꯈꯥꯕꯩ ꯈꯔ ꯁꯥꯕꯤ ꯀꯥꯏꯕꯗꯣ, ꯑꯗꯨꯒꯨꯝꯕ ꯅꯨꯄꯤ ꯑꯃꯅꯤ ꯈꯛ ꯂꯩꯌꯦꯕ꯫ ꯑꯗꯣ ꯅꯨꯄꯤ ꯈꯔ ꯑꯃꯅꯤ ꯂꯛꯁꯃꯤꯒꯤ ꯔꯨꯞ ꯂꯧꯕ ꯅꯨꯄꯤ ꯈꯔ ꯑꯃ ꯂꯩ, ꯏꯃꯣꯏꯅꯨꯒꯤ ꯁꯥꯌꯣꯟ ꯂꯧꯕ ꯅꯨꯄꯤ ꯈꯔ ꯑꯃꯅ ꯂꯩꯌꯦꯕ꯫ ꯁꯦꯟꯖꯥꯎ ꯄꯥꯏꯔꯒꯇ ꯏꯃꯣꯏꯅꯨ ꯅꯠꯇꯦ꯫ ꯆꯔꯥ ꯅꯥꯝꯃ ꯍꯦꯜꯂꯒꯁꯨꯀꯣ, ꯏꯃꯨꯡ ꯃꯅꯨꯡꯒꯤ ꯑꯐꯕ ꯈꯟꯕ, ꯃꯋꯥꯒꯤ ꯑꯐꯕ ꯈꯟꯕ ꯑꯗꯨꯒꯨꯝꯕ ꯅꯨꯄꯤ ꯃꯌꯥꯝ ꯑꯃ ꯂꯩꯔꯦꯕ꯫ ꯑꯗꯣ ꯑꯗꯨꯁꯤꯡꯗꯨꯒꯤ ꯃꯔꯛꯇ ꯅꯨꯄꯤ ꯆꯔꯣꯏ, ꯅꯨꯄꯤ ꯖꯨꯝꯒꯥꯏꯕꯤ, ꯅꯨꯄꯤ ꯆꯥꯛꯏꯕ ꯃꯩꯗ ꯘꯤ ꯍꯩꯖꯟꯕꯤ ꯑꯗꯨꯒꯨꯝꯕ ꯅꯨꯄꯤ ꯈꯔ ꯂꯩ꯫ ꯅꯣꯏꯒꯨꯝꯕ ꯅꯨꯄꯤ ꯈꯔꯁꯤꯅꯤ ꯃꯤꯅ ꯅꯨꯄꯤ ꯀ꯭ꯋꯥꯛ, ꯅꯨꯄꯤ ꯆꯔꯣꯏ, ꯅꯨꯄꯤ ꯖꯨꯝꯒꯥꯏꯕꯤ, ꯅꯨꯄꯤ ꯈꯥꯕꯩ ꯁꯥꯕꯤ ꯍꯥꯏꯔꯤꯁꯦ꯫ ꯑꯗꯨꯅ ꯅꯨꯄꯤ ꯍꯥꯏꯕꯁꯦ ꯌꯥꯝꯅ ꯂꯨꯕꯅꯤ꯫ ꯅꯨꯄꯤ ꯑꯃ ꯑꯣꯏꯔꯗꯤ ꯀꯔꯤ ꯂꯝꯆꯠ ꯁꯥꯖꯠ ꯆꯠꯀꯅꯤ ꯍꯥꯏꯕꯗꯣ ꯑꯗꯨ ꯍꯥꯟꯅ ꯈꯜꯂꯨ꯫ ꯑꯗꯨꯒ ꯍꯥꯏꯔꯤꯕꯁꯦ ꯍꯦꯛꯇ ꯍꯥꯏꯕ ꯅꯠꯇꯦ, ꯂꯩꯕꯗꯒꯤ ꯋꯥꯁꯦ ꯍꯥꯏꯕꯅꯤ꯫ ꯅꯨꯄꯤ ꯀ꯭ꯋꯥꯛ, ꯅꯨꯄꯤ ꯆꯔꯣꯏ, ꯅꯨꯄꯤ ꯖꯨꯝꯒꯥꯏꯕꯤ ꯂꯩꯕꯗꯒꯤ ꯍꯥꯏꯔꯤꯕ ꯋꯥꯐꯝꯁꯦ ꯄꯨꯊꯣꯔꯛꯄꯅꯤ꯫ ꯍꯦꯛꯇ ꯑꯩꯈꯣꯏꯒꯤ ꯏꯄꯥ ꯏꯄꯨꯅ ꯑꯍꯜ ꯂꯃꯟꯅ ꯅꯨꯄꯤ ꯀ꯭ꯋꯥꯛ, ꯅꯨꯄꯤ ꯆꯔꯣꯏ ꯍꯥꯏꯔꯛꯇꯣꯏ ꯅꯠꯇꯦ꯫ ꯑꯗꯣ ꯅꯨꯄꯤ ꯄꯨꯝꯅꯃꯛꯇꯁꯨ ꯍꯥꯏꯕ ꯅꯠꯇꯦ, ꯅꯨꯄꯤ ꯑꯃꯅꯤꯈꯛ ꯂꯩꯔꯦꯕ꯫ ꯑꯗꯨꯒ ꯍꯥꯏꯕꯅꯦꯕ, ꯐꯖ ꯐꯖꯈ꯭ꯔꯕ ꯑꯩꯈꯣꯏꯒꯤ ꯅꯨꯄꯤ ꯃꯌꯥꯝ ꯑꯃ ꯂꯩꯔꯤ꯫ ꯇꯥꯛꯄꯤ ꯇꯝꯕꯤꯅꯕ ꯑꯗꯨꯒꯨꯝꯕ ꯏꯃꯥ ꯃꯌꯥꯝꯗꯨꯒꯤ ꯇꯝꯃꯨ, ꯑꯗꯨꯒꯨꯝꯕ ꯅꯨꯄꯤ ꯃꯌꯥꯝꯗꯨꯒꯤ ꯇꯝꯃꯨ, ꯅꯨꯄꯤ ꯍꯥꯏꯁꯦ ꯀꯔꯤꯅꯣ ꯍꯥꯏꯅ, ꯈꯪꯉꯕ? ꯑꯗꯨ ꯅꯨꯄꯤ ꯀ꯭ꯋꯥꯛ, ꯅꯨꯄꯤ ꯆꯔꯣꯏ, ꯅꯨꯄꯤ ꯖꯨꯝꯒꯥꯏꯕꯤ ꯑꯣꯟꯒꯅꯨ꯫ ꯅꯋꯥꯗꯨꯅ ꯄꯨꯁꯜꯂꯛꯑꯒ ꯆꯥꯔꯤꯕ ꯁꯦꯟꯗꯣ, ꯑꯗꯨꯗꯣ ꯏꯀꯥꯏ ꯈꯨꯝꯅꯅ ꯑꯩꯒꯤ ꯏꯋꯥ ꯏꯄꯨꯔꯣꯏꯕꯅ ꯄꯨꯁꯜꯂꯛꯑꯒ ꯑꯩꯅ ꯆꯥꯔꯤꯕ ꯁꯦꯟꯁꯦ, ꯑꯁꯤ ꯏꯋꯥ ꯏꯄꯨꯔꯣꯏꯕꯒꯤ ꯃꯆꯤ ꯃꯔꯨꯝꯗ, ꯏꯋꯥ ꯏꯄꯨꯔꯣꯏꯕꯁꯤꯒꯤ ꯏꯖꯠ ꯁꯟꯃꯥꯟꯁꯦ ꯀꯔꯝ ꯍꯥꯏꯅ ꯑꯩꯅ ꯋꯥꯡꯅ ꯊꯝꯒꯅꯤ ꯍꯥꯏꯕꯗꯣ ꯑꯗꯨ ꯈꯟꯗꯧ꯫ ꯅꯋꯥ ꯅꯄꯨꯔꯣꯏꯕꯗꯨꯅ ꯄꯨꯁꯜꯂꯛꯑꯒ ꯈꯔ ꯈꯔ ꯉꯥꯆꯦꯠ ꯊꯨꯝꯆꯦꯠ ꯆꯥꯔꯤꯕꯗꯣ, ꯑꯗꯨꯏꯗꯨꯒ ꯅꯉꯛ ꯍꯥꯏꯒꯠꯀꯅꯨ꯫ ꯈꯪꯉꯕ? ꯑꯗꯨꯒꯨꯝꯕ ꯅꯋꯥ ꯅꯄꯨꯔꯣꯏꯕꯒꯤ ꯃꯆꯨꯝ ꯈꯔ ꯈꯔ ꯆꯥꯔꯒ ꯃꯉꯛ ꯍꯥꯏꯒꯠꯄ ꯅꯨꯄꯤ ꯑꯃꯅꯤ ꯈꯔ ꯂꯩꯔꯤ꯫ ꯅꯨꯄꯤ ꯄꯨꯝꯅꯃꯛ ꯅꯠꯇꯦ꯫ ꯅꯨꯄꯤꯁꯤꯡꯗꯤ, ꯅꯨꯄꯤ ꯍꯥꯏꯕ ꯅꯨꯄꯤꯁꯦ ꯑꯗꯨꯛꯀꯤ ꯃꯇꯤꯛ ꯐꯈ꯭ꯔꯕ, ꯅꯨꯄꯤ ꯌꯥꯎꯗ꯭ꯔꯗꯤ ꯌꯨꯝ ꯄꯥꯟ ꯌꯥꯗ꯭ꯔꯕ, ꯑꯗꯨꯒꯨꯝꯕ ꯅꯨꯄꯤꯒꯤ ꯃꯐꯝꯁꯦ ꯌꯥꯝꯅ ꯊꯥꯛ ꯋꯥꯡꯈ꯭ꯔꯕ, ꯑꯗꯨꯒꯤ ꯃꯔꯛꯇ ꯅꯨꯄꯤ ꯖꯨꯝꯒꯥꯏꯕꯤ ꯑꯃꯅꯤ ꯈꯛ ꯌꯥꯎꯔꯛꯏꯌꯦ꯫ ꯑꯗꯨ ꯅꯨꯄꯤ ꯖꯨꯝꯒꯥꯏꯕꯤ ꯑꯃꯅꯤꯗꯨꯒ ꯍꯥꯏꯔꯤꯕ, ꯅꯨꯄꯤ ꯖꯨꯝꯒꯥꯏꯕꯤ ꯅꯣꯏ ꯑꯃꯅꯤꯗꯅꯦ ꯍꯥꯏꯔꯤꯁꯦ, ꯅꯨꯄꯤ ꯀ꯭ꯋꯥꯛ, ꯅꯨꯄꯤ ꯆꯔꯣꯏ, ꯅꯨꯄꯤ ꯖꯨꯝꯒꯥꯏꯕꯤ ꯑꯣꯟꯒꯅꯨ꯫ ꯈꯪꯉꯕ? ꯑꯗꯣ ꯏꯆꯤꯟ ꯏꯅꯥꯎ ꯃꯌꯥꯝ, ꯅꯨꯄꯤ ꯀ꯭ꯋꯥꯛ, ꯅꯨꯄꯤ ꯆꯔꯣꯏ, ꯑꯗꯨꯒ ꯅꯨꯄꯤ ꯌꯨꯝꯒꯥꯏꯕꯤ ꯍꯥꯏꯔꯤꯕꯁꯦ ꯍꯦꯛꯇ ꯍꯥꯏꯕ ꯅꯠꯇꯦ, ꯂꯩꯕꯗꯒꯤ ꯍꯥꯏꯕꯅꯤ꯫ ꯑꯗꯨ ꯅꯨꯄꯤ ꯄꯨꯝꯅꯃꯛ ꯅꯠꯇꯦ, ꯅꯨꯄꯤ ꯑꯃꯅꯤꯈꯛ ꯂꯩ꯫ ꯑꯗꯨꯗꯨꯅ ꯍꯥꯏꯔꯤꯕ ꯋꯥꯔꯤꯁꯨ ꯏꯄꯥ ꯏꯄꯨꯅ ꯎꯔꯝꯕꯗꯒꯤ, ꯈꯪꯕꯗꯒꯤ ꯍꯥꯏꯔꯤꯕ ꯋꯥꯐꯝꯁꯦ ꯊꯅꯝꯕꯅꯤ꯫ ꯑꯗꯨ ꯅꯨꯄꯤ ꯑꯣꯏꯔꯒꯗꯤ ꯈꯟꯊꯔꯒ ꯆꯠꯀꯗꯕꯅꯤ꯫ ꯅꯨꯄꯤ ꯄꯨꯝꯅꯃꯛ ꯅꯠꯇꯦ, ꯂꯩ ꯃꯇꯥꯡ ꯃꯇꯝ ꯈꯟꯊꯒꯗꯕ꯫ ꯅꯨꯄꯤꯅꯤ ꯍꯥꯏꯅ ꯀꯔꯤꯒꯤꯁꯨ ꯅꯣꯟꯊꯔꯒ ꯂꯩꯗꯣꯔꯤꯕꯅꯣ? ꯑꯗꯣ ꯅꯨꯄꯤꯅꯤ ꯍꯥꯏꯅ ꯍꯦꯛꯇ ꯍꯥꯏꯅꯤꯡ ꯍꯥꯏ, ꯉꯥꯡꯅꯤꯡ ꯉꯥꯡꯗꯤ ꯌꯥꯗꯦꯗꯅ꯫ ꯅꯨꯄꯤ ꯈꯪꯗꯦ, ꯅꯤꯄꯥ ꯈꯪꯗꯦ, ꯃꯤꯑꯣꯏꯕꯅ ꯁꯤꯔꯤꯕꯁꯦ ꯆꯤꯟꯅ ꯁꯤꯔꯤꯕꯅꯤ ꯀꯣ꯫ ꯑꯗꯨꯅ ꯅꯨꯄꯤ ꯑꯣꯏꯔꯒ ꯃꯐꯝ ꯃꯔꯥꯡ ꯈꯪꯗ꯭ꯔꯒ ꯄꯉꯥꯡꯇ ꯉꯥꯡꯒꯅꯨ꯫ ꯄꯉꯥꯡꯇ ꯉꯥꯡꯒꯅꯨ꯫ ꯅꯋꯥ ꯅꯄꯨꯔꯣꯏꯗꯨꯅ ꯄꯨꯁꯜꯂꯛꯑꯒ ꯆꯥꯔꯤꯕꯗꯣ, ꯑꯗꯨꯗꯨꯒꯤ ꯈꯪꯅ ꯅꯋꯥ ꯅꯄꯨꯔꯣꯏꯕꯒꯤ ꯏꯖꯠꯇꯣ ꯀꯔꯝ ꯍꯥꯏꯅ ꯀꯟꯒꯅꯤ ꯍꯥꯏꯕꯗꯣ ꯈꯜꯂꯨ꯫ ꯅꯋꯥ ꯅꯄꯨꯔꯣꯏꯕꯒꯤ ꯈꯔ ꯈꯔ ꯄꯨꯁꯜꯂꯛꯏꯕ, ꯈꯔ ꯈꯔ ꯆꯥꯕ ꯐꯪꯉꯤꯕꯗꯣ, ꯑꯗꯨꯒꯤ ꯂꯝꯕꯤꯗꯣ ꯅꯪ ꯊꯥꯗꯠꯀꯦ ꯍꯥꯏꯅ ꯈꯟꯒꯅꯨ꯫ ꯈꯪꯉꯕ?